ꯍꯥꯏ ꯃꯌꯥꯝ, ꯉꯁꯤꯗꯤ ꯚꯤꯗꯤꯑꯣ ꯑꯃꯃꯨꯛ ꯄꯨꯔꯒ ꯂꯥꯛꯆꯔꯦ. ꯉꯁꯤꯗꯤ ꯌꯦꯔꯨꯝ ꯃꯔꯤꯅꯤꯀꯣ. ꯑꯗꯨꯒ ꯁꯤꯗ ꯌꯦꯟ ꯈꯔꯒ ꯂꯩꯔꯦ. ꯑꯗꯨꯒ ꯁꯤꯗ ꯌꯦꯟ ꯃꯍꯤ ꯂꯩꯔꯦ. ꯑꯗꯨꯒ ꯁꯤꯗ ꯏꯔꯣꯝꯕ ꯈꯔ, ꯀꯣꯠꯅꯕ ꯁꯤꯗ ꯂꯩꯔꯦ. ꯑꯗꯨ ꯍꯧꯖꯔꯒꯦ ꯃꯌꯥꯝ. ꯏꯔꯣꯝꯕꯁꯦ ꯍꯥꯟꯅ ꯍꯦꯛꯇ ꯍꯩꯊꯔꯒꯦ. ꯏꯔꯣꯝꯕꯁꯤꯗꯤ ꯁꯨꯝ ꯇꯣꯏꯔꯦ. ꯏꯔꯣꯝꯕ ꯃꯇꯝꯅꯤꯅ, ꯌꯣꯡꯆꯥꯛ ꯃꯇꯝꯅꯤꯅ. ꯌꯣꯡꯆꯥꯛꯁꯦ ꯂꯣꯏꯈꯤꯗꯣꯔꯦꯕ. ꯑꯗꯨꯅ ꯍꯧꯖꯤꯛ ꯆꯥꯍꯧꯗ꯭ꯔꯗꯤ ꯆꯥ ꯐꯪꯉꯔꯣꯏꯕ. ꯑꯗꯨꯅ ꯍꯥꯎꯅꯤ. ꯃꯩ ꯆꯠꯂꯦ. ꯃꯌꯥꯝꯁꯤ ꯈꯨꯍꯥꯎꯁꯤꯗꯤ ꯏꯕꯣ. ꯐꯖꯅ ꯍꯥꯎꯋꯦ. ꯁꯤ ꯍꯩꯗꯣꯛꯑꯒ. ꯑꯗꯣ ꯃꯃꯥꯡꯗ ꯑꯩꯅ ꯆꯦꯂꯦꯟꯖ ꯑꯃ ꯄꯨꯔ ꯂꯥꯛꯀꯦ ꯍꯥꯏꯕꯗꯣ, ꯑꯗꯨ ꯏꯃꯥꯟꯅꯕꯗꯣ ꯁꯪꯗ꯭ꯔꯦꯕꯀꯣ. ꯍꯥꯏꯗꯤ ꯊꯕꯛ ꯆꯠꯊꯣꯛꯅ ꯂꯩꯔꯦꯕ. ꯑꯗꯨꯗꯒꯤ ꯃꯊꯪ ꯇꯥꯡ 10 ꯃꯇꯨꯡꯗ ꯑꯣꯏꯅ ꯇꯧꯔꯛꯑꯒꯦ ꯃꯌꯥꯝ.
음. Makan. Ada makannya. Ngasiꯁꯦ ꯑꯩ ꯃꯨꯛꯕꯥꯡ ꯅꯝꯅꯤꯅ ꯁꯨꯡꯂꯩ ꯂꯩꯇꯦꯕꯀꯣ. ꯑꯗ ꯑꯩꯈꯣꯏ ꯇꯩꯃꯅ ꯌꯦꯔꯨꯝꯒ ꯌꯦꯟꯒ ꯊꯣꯡꯉ ꯂꯩꯔꯝꯃꯦꯕ. ꯑꯗꯨꯗ ꯅꯪ ꯃꯨꯛꯕꯥꯡ ꯇꯧꯔꯣꯅ ꯍꯥꯏꯔꯒ ꯑꯩ ꯃꯨꯛꯕꯥꯡ ꯇꯧꯔꯛꯄꯅꯦ. ꯑꯗꯣ ꯉꯁꯤ ꯍꯥꯏꯗꯤ ꯕꯤꯠꯇꯤ ꯀꯌꯥ ꯂꯩꯇꯕ. ꯍꯥꯏꯗꯤ ꯇꯧꯅꯤ ꯈꯜꯂꯒ ꯇꯧꯕꯗꯤꯀꯣ ꯑꯗꯨꯗꯤ ꯕꯤꯠ ꯌꯥꯝ ꯂꯩꯌꯦꯕꯀꯣ. ꯑꯗꯨꯒ ꯃꯨꯛꯕꯥꯡ ꯑꯩꯅ ꯄꯨꯈꯝꯗꯒ ꯆꯥꯏꯁꯦ ꯅꯠꯇ꯭ꯔꯗꯤ ꯂꯥꯗ ꯆꯥꯖꯒꯗꯕꯅꯦꯕ. ꯑꯗꯨꯒꯤ ꯑꯗꯣ ꯃꯌꯥꯝ ꯃꯊꯪꯗꯗꯤ ꯑꯩꯅ ꯆꯥꯅꯤꯡꯅ ꯇꯧꯔꯛꯑꯒꯦ ꯃꯨꯛꯕꯥꯡ. ꯑꯗꯣ ꯉꯁꯤꯒꯤꯗꯤ ꯂꯣꯏꯁꯤꯜꯂꯒꯦ. ꯕꯥꯏ ꯕꯥꯏ. ꯃꯌꯥꯝꯅ ꯑꯁꯣꯏ ꯑꯔꯥꯟ ꯉꯥꯛꯄꯤꯌꯨ. ꯕꯥꯏ ꯕꯥꯏ.